ꯃꯌꯥꯝ, ꯐꯥꯔꯃꯔ ꯂꯥꯏꯔꯦꯝꯕꯒꯤ ꯅꯨꯄꯤꯗꯣ ꯍꯧꯖꯤꯛ ꯍꯧꯖꯤꯛ ꯁꯤꯖ ꯍꯣꯁꯄꯤꯇꯥꯜꯗ ICUꯗ ꯀꯟꯅ ꯂꯥꯏꯌꯦꯡꯉꯤꯕꯀꯣ, ꯂꯥꯏꯀꯠꯅꯔꯤꯕ꯫ ꯑꯗꯨ ꯃꯌꯥꯝ ꯋꯤꯁ ꯇꯧꯕꯤꯌꯣꯕ꯫ ꯑꯗꯨꯒ ꯃꯊꯣꯡ ꯃꯔꯝ ꯈꯪꯗꯅ, ꯄꯥꯎꯗꯣ ꯈꯪꯗꯅ ꯁꯤꯔꯦ ꯁꯤꯔꯦ ꯍꯥꯏꯕꯗꯣ ꯍꯥꯏꯕꯤꯒꯅꯣꯕ꯫ ꯐꯥꯔꯃꯔ ꯂꯥꯏꯔꯦꯝꯕꯤ ꯃꯥꯏ ꯗꯥꯏꯔꯦꯛ ꯋꯥꯔꯤ ꯁꯥꯟꯅꯩꯁꯤꯅꯦ, ꯃꯥꯁꯨ ꯏꯆꯦ ꯒ꯭ꯌꯥꯟ ꯇꯥꯗ꯭ꯔꯦ, ꯃꯤ ꯄꯪꯊꯥ ꯊꯥꯒꯠꯂꯤꯗꯣꯏꯅꯤ, ꯃꯤꯁꯨ ꯇꯦꯟꯁꯟ ꯑꯃ ꯀ꯭ꯔꯤꯌꯦꯠ ꯇꯧꯕꯤꯔꯦꯕ꯫ ꯄ꯭ꯂꯤꯖ ꯑꯝꯇ ꯏꯁꯣꯔ ꯈꯣꯏꯔꯝꯕꯤꯌꯣꯕ, ꯁꯤꯗ꯭ꯔꯤꯕ꯫ ꯁꯉꯥꯏ ꯐꯦꯁꯇꯤꯚꯦꯜ ꯄꯥꯡꯊꯣꯛꯄ! ꯁꯉꯥꯏ ꯐꯦꯁꯇꯤꯚꯦꯜ ꯄꯥꯡꯊꯣꯛꯄ! ꯅꯦꯁꯅꯦꯜ ꯍꯥꯏꯋꯦ ꯑꯅꯤꯃꯛ! ITPC ꯌꯨꯝꯗ! ꯃꯅꯤꯄꯨꯔ ꯏꯃꯥꯅ! ꯃꯩꯇꯩ ꯄꯣꯛꯄꯤ ꯏꯃꯥꯅ! ꯀꯪꯂꯩꯄꯥꯛ ꯏꯃꯥꯅ! ꯌꯥꯏꯐꯔꯦ! ꯆꯨꯔꯆꯥꯟꯄꯨꯔ ꯀꯅꯥꯒꯤꯅꯣ? ꯆꯨꯔꯆꯥꯟꯄꯨꯔ ꯀꯅꯥꯒꯤꯅꯣ? ꯆꯨꯔꯆꯥꯟꯄꯨꯔ ꯀꯅꯥꯒꯤꯅꯣ? Long live! Long live! ꯁꯉꯥꯏ ꯐꯦꯁꯇꯤꯚꯦꯜ ꯄꯥꯡꯊꯣꯛꯄ! ꯁꯉꯥꯏ ꯐꯦꯁꯇꯤꯚꯦꯜ ꯄꯥꯡꯊꯣꯛꯄ! ꯁꯉꯥꯏ ꯐꯦꯁꯇꯤꯚꯦꯜ ꯄꯥꯡꯊꯣꯛꯄ! ꯑꯩꯈꯣꯏ ꯌꯨꯝꯗ! ITPC ꯌꯨꯝꯗ! ITPC ꯌꯨꯝꯗ! ꯏꯃꯥ ꯂꯩꯕꯥꯛꯅ! ꯏꯃꯥ ꯂꯩꯕꯥꯛꯅ! ꯁꯉꯥꯏ ꯐꯦꯁꯇꯤꯚꯦꯜ ꯄꯥꯡꯊꯣꯛꯄ! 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 PR ꯒꯚꯔꯟꯃꯦꯟꯠꯀꯤ ꯊꯧꯑꯣꯡ! ꯅꯦꯁꯅꯦꯜ ꯍꯥꯏꯋꯦ ꯑꯅꯤꯃꯛ! ITPC ꯃꯌꯨꯝꯗ! ꯃꯅꯤꯄꯨꯔ ꯏꯃꯥꯅ! ꯃꯩꯇꯩ ꯄꯣꯛꯄꯤ ꯏꯃꯥꯅ! ꯀꯪꯂꯩꯄꯥꯛ ꯏꯃꯥꯅ! ꯏꯕꯨꯙꯧ ꯄꯥꯛꯊꯦꯡꯕꯅ! ꯌꯥꯏꯐꯔꯦ! ꯁꯉꯥꯏ ꯐꯦꯁꯇꯤꯚꯦꯜ ꯄꯥꯡꯊꯣꯛꯄ! ꯁꯉꯥꯏ ꯐꯦꯁꯇꯤꯚꯦꯜ ꯄꯥꯡꯊꯣꯛꯄ! ꯀꯩꯅꯣꯅꯦ, ꯅꯤꯅꯤ ꯆꯟꯕ ꯅꯨꯃꯤꯠꯀꯤ ꯁꯉꯥꯏ ꯐꯦꯁꯇꯤꯚꯦꯜꯒꯤ ꯎꯔꯤꯕ ꯁꯤꯅꯔꯤꯑꯣ꯫ ꯅꯤꯅꯤ ꯆꯟꯕ ꯅꯨꯃꯤꯠꯀꯤꯅꯤ꯫ ꯑꯁꯤꯅ ꯄ꯭ꯔꯣꯒ꯭ꯔꯥꯝ ꯇꯧꯐꯝ ꯁ꯭ꯇꯦꯖꯇꯨꯅꯤ꯫ ꯌꯦꯡꯕꯗ ꯄꯨꯛꯅꯤꯡ ꯍꯨꯔꯦ꯫ Thil dang a, okay, guys, tuni hi Meitei te toh ka kiboi thim tau a. Emergency a. Post lamkai ka del uh hi ka post uh hile se thim meng ta. Tu hi meichang a hung tung nai pua, meichang tung phat leh Meiteite chung kisa to dan ta. Meiteite hi tu khu a puak dung dung ua, amau khu a puak dung dung tau a. Keu chu ka pan nai pua a. Ready ka tau a keu le. Zia vang vang ka ta. Tu khu ye khu meichang la loite chia. Amte sin ka la ga toi post. Kikhoi per ga. IC calling, IC calling. Receive, receive. La receive vak dan chu function yo. Okay. Zia ka commander pa ahi. Ai, chui thei lo chu la ma thil bawl dan chu bang ti ba. Chulai Torbung hi live a ki um hi. I ma pui lo tan nan. Lai Lamka Air Beat police dim set a bui i macham lo. Ti boi, gala tu kita mo sei sei ji te bo, let sei te. Torbung hi tua kom ne.